ꯇꯥꯍꯟꯖꯒꯗꯧꯔꯤꯕ ꯋꯥꯔꯤꯁꯤ ꯆꯥꯏꯅꯥꯒꯤ ꯐꯨꯡꯒꯥ ꯋꯥꯔꯤꯅꯤ꯫ ꯇꯥꯕ ꯅꯨꯡꯉꯥꯏꯅꯕꯒꯤꯗꯃꯛ ꯑꯩꯈꯣꯏꯒꯤ ꯑꯣꯏꯕ ꯄꯣꯠꯇ ꯈꯔ ꯈꯖꯤꯛ ꯁꯦꯝꯗꯣꯛ ꯁꯥꯗꯣꯛꯆꯔꯒ ꯍꯟꯗꯣꯛꯆꯕꯅꯤ꯫ ꯋꯥꯔꯤ ꯍꯟꯗꯣꯛꯄꯤꯔꯛꯄ ꯕꯤꯗ꯭ꯌꯥꯁꯥꯒꯔ ꯑꯣꯏꯅ꯫ ꯃꯃꯥꯡꯉꯩꯗ ꯃꯤꯒ ꯂꯥꯏꯒ ꯁꯝꯅꯔꯤꯉꯩ ꯃꯇꯝꯅꯤ꯫ ꯃꯇꯝꯁꯤꯗ ꯁꯅꯥꯖꯥꯎꯕ ꯀꯧꯕ ꯂꯥꯏ ꯅꯤꯡꯕ ꯅꯨꯄꯥ ꯑꯃ ꯂꯩꯔꯝꯃꯤ꯫ ꯃꯍꯥꯛꯁꯤ ꯑꯔꯥꯟ ꯈꯨꯕꯝ ꯐꯪꯅꯅꯕ ꯌꯥꯝꯅ ꯀꯟꯅ ꯍꯣꯠꯅꯔꯝꯃꯤ꯫ ꯃꯔꯝ ꯑꯗꯨꯅ ꯃꯍꯥꯛ ꯐꯠꯇꯕ ꯍꯤꯡꯁꯥꯒꯤ ꯊꯕꯛ ꯑꯃꯠꯇ ꯇꯧꯗꯦ꯫ ꯃꯍꯥꯛꯀꯤ ꯄꯨꯟꯁꯤꯗ ꯊꯦꯡꯈꯥꯡ ꯀꯌꯥꯃꯔꯨꯝꯗ ꯑꯋꯥꯕ ꯅꯪꯕ ꯇꯥꯔꯒꯁꯨ, ꯋꯥꯈꯜ ꯄꯨꯛꯅꯤꯡ ꯂꯩꯇꯥꯅ ꯃꯇꯤꯟ ꯌꯣꯠꯊꯔꯒ ꯈꯨꯗꯣꯡꯊꯤꯕ ꯈꯨꯗꯤꯡꯃꯛ ꯃꯥꯌꯣꯛꯅꯔꯝꯃꯤ꯫ ꯃꯇꯝꯁꯤꯗ ꯂꯥꯏꯅꯤꯡ ꯄꯔꯩ ꯆꯦꯠꯂꯕ ꯑꯈꯥꯡ ꯀꯟꯕ ꯃꯤꯁꯤꯡꯗꯤ ꯂꯥꯏꯒꯨꯝꯅ ꯃꯇꯤꯛ ꯂꯩꯔꯝꯃꯤ꯫ ꯑꯃꯔꯣꯝꯗ ꯃꯤꯑꯣꯏ ꯈꯔꯗꯤ ꯐꯠꯇꯕ ꯃꯟꯇ꯭ꯔ ꯖꯥꯗꯨ ꯀꯌꯥꯃꯔꯨꯝ ꯇꯧꯔꯒ ꯃꯤꯉꯣꯟꯗ ꯑꯋꯥꯕ ꯄꯤꯕꯁꯨ ꯃꯌꯥꯎꯔꯝꯃꯤ꯫ ꯑꯗꯨꯕꯨ ꯃꯁꯥꯒꯤ ꯑꯣꯏꯖꯕ ꯊꯥꯗꯣꯛꯂꯕ ꯑꯣꯖꯥ ꯒꯨꯔꯨ ꯈꯔꯗꯤ ꯇꯨꯡꯂꯝꯆꯠꯀꯤ ꯈꯜꯂꯒ ꯃꯆꯥ ꯃꯅꯥꯏ ꯑꯣꯏꯕꯁꯤꯡꯗ ꯑꯐꯕ ꯄꯥꯎꯇꯥꯛ ꯀꯌꯥꯃꯔꯨꯝ ꯄꯤꯔꯝꯃꯤ꯫ ꯁꯅꯥꯖꯥꯎꯕ ꯂꯥꯏꯅꯤꯡ ꯌꯥꯝꯅ ꯆꯦꯠꯄ ꯅꯨꯄꯥ ꯑꯃꯅꯤ꯫ ꯃꯁꯤꯒꯤꯁꯨ ꯃꯊꯛꯇ ꯃꯤꯅꯨꯡꯁꯤ ꯂꯩꯕ ꯃꯤꯁꯛ ꯑꯃꯈꯛ ꯑꯣꯏꯔꯝꯃꯤ꯫ ꯃꯍꯥꯛꯀꯤ ꯂꯥꯏꯅꯤꯡ ꯆꯦꯠꯄ ꯑꯃꯗꯤ ꯃꯤꯅꯨꯡꯁꯤ ꯂꯩꯕ ꯃꯇꯧꯗꯨꯗ ꯏꯃꯥ ꯂꯩꯃꯔꯦꯜ ꯁꯤꯗꯕꯤꯅ ꯄꯦꯟꯕꯤꯔꯝꯃꯤ꯫ ꯏꯃꯥ ꯂꯩꯃꯔꯦꯜ ꯁꯤꯗꯕꯤꯅ ꯁꯅꯥꯖꯥꯎꯕꯒꯤ ꯈꯣꯝꯂꯦꯟ ꯃꯪꯂꯥꯟꯗ ꯂꯥꯛꯂꯝꯃꯤ꯫ ꯑꯗꯨꯒ ꯑꯁꯨꯝꯅ ꯍꯥꯏꯔꯝꯃꯤ, "ꯁꯅꯥꯖꯥꯎꯕ, ꯅꯍꯥꯛꯀꯤ ꯑꯈꯥꯡ ꯀꯟꯕ, ꯃꯤꯕꯨ ꯅꯨꯡꯁꯤꯕ ꯉꯝꯕ ꯃꯇꯧꯗꯨꯗ ꯏꯃꯥꯁꯦ ꯄꯦꯜꯂꯦ꯫ ꯑꯗꯨꯅ ꯏꯆꯥꯒꯤ ꯃꯔꯨꯞ ꯈꯣꯡꯂꯣꯏ ꯑꯅꯤꯈꯛ ꯏꯃꯥꯅ ꯏꯆꯥꯒꯤ ꯃꯐꯝꯗ ꯄꯤꯔꯕꯅꯤ꯫" ꯁꯅꯥꯖꯥꯎꯕꯁꯨ ꯏꯃꯥ ꯂꯩꯃꯔꯦꯜ ꯁꯤꯗꯕꯤꯕꯨ ꯊꯥꯒꯠꯆꯔꯝꯃꯤ꯫ ꯃꯈꯣꯏ ꯑꯅꯤꯒꯤ ꯃꯇꯦꯡꯗꯒꯤ ꯃꯥꯂꯦꯝꯗ ꯂꯩꯔꯤꯕ ꯐꯠꯇꯕ ꯇꯧꯕ ꯀꯌꯥꯕꯨ ꯆꯩꯔꯥꯛ ꯄꯤꯔꯝꯃꯤ꯫ ꯅꯣꯡꯃꯒꯤ ꯅꯨꯃꯤꯠꯇ ꯏꯃꯥ ꯂꯩꯃꯔꯦꯜ ꯁꯤꯗꯕꯤꯅ ꯁꯅꯥꯖꯥꯎꯕꯒꯤ ꯈꯣꯝꯂꯦꯟ ꯃꯪꯂꯥꯟꯗ ꯂꯥꯛꯂꯝꯃꯤ꯫ ꯑꯗꯨꯒ ꯑꯁꯨꯝꯅ ꯍꯥꯏꯔꯝꯃꯤ, "ꯁꯅꯥꯖꯥꯎꯕ, ꯅꯍꯥꯛ ꯌꯥꯝꯅ ꯊꯨꯅ ꯀꯧꯕ꯭ꯔꯨ ꯃꯥꯏꯀꯩꯗ ꯄꯥꯡꯗꯕ ꯌꯥꯗ꯭ꯔꯦ꯫ ꯃꯇꯝꯁꯦ ꯊꯦꯡꯂꯦ, ꯊꯤꯜꯂꯕꯅꯤ꯫" ꯁꯅꯥꯖꯥꯎꯕ ꯃꯤꯠꯀꯞ ꯊꯣꯔꯛꯄꯒ ꯃꯍꯥꯛꯀꯤ ꯃꯔꯨꯞ ꯆꯅꯤꯡ ꯑꯃꯁꯨꯡ ꯆꯤꯡꯁꯨꯒ ꯀꯧꯕ꯭ꯔꯨ ꯃꯥꯏꯀꯩ ꯄꯥꯡꯂꯛꯂꯝꯃꯤ꯫ ꯃꯈꯣꯏ ꯑꯍꯨꯝꯗꯨ ꯆꯌꯣꯜ ꯀꯌꯥ ꯂꯦꯞꯇꯅ ꯑꯁꯨꯝ ꯆꯤꯡꯁꯥꯡ ꯀꯌꯥ ꯃꯔꯨꯝ ꯂꯥꯜꯂꯒ ꯂꯥꯛꯂꯝꯃꯤ꯫ ꯀꯥꯏꯅꯊꯪꯗ ꯌꯥꯆꯪꯂꯛꯄ ꯃꯇꯝꯗ ꯁꯦꯛꯃꯥꯏ ꯇꯨꯔꯦꯜꯒꯤ ꯈꯣꯡꯕꯥꯟ ꯌꯧꯔꯛꯂꯝꯃꯤ꯫ ꯇꯨꯔꯦꯜꯒꯤ ꯏꯃꯥꯏꯗꯨ ꯑꯁꯨꯛꯀꯤ ꯃꯇꯤꯛ ꯋꯥꯡꯂꯝꯃꯤ ꯑꯃꯗꯤ ꯌꯥꯝꯅꯁꯨ ꯄꯥꯛꯂꯝꯃꯤ꯫ ꯏꯃꯥꯏꯗꯨ ꯄꯥꯛꯄꯅ ꯑꯆꯧꯕ ꯏꯄꯥꯛ ꯑꯃꯒꯨꯝ ꯑꯣꯏꯔꯝꯃꯤ꯫ ꯃꯝꯁꯤꯜꯂꯛꯄ ꯃꯇꯝꯒ ꯑꯣꯏꯕꯅꯦ, ꯑꯅꯛꯄꯗꯨ ꯌꯦꯡꯕꯗ ꯃꯤ ꯇꯥꯕꯒꯤ ꯁꯥꯃꯤꯟ ꯊꯣꯏꯅ ꯐꯪꯗꯦ꯫ ꯂꯥꯏꯕꯛꯅ ꯊꯤꯔꯤꯕꯁꯨ ꯇꯨꯔꯦꯜꯗꯨ ꯂꯥꯜꯂꯒ ꯆꯠꯅꯕ ꯍꯤꯁꯨ ꯑꯃꯠꯇ ꯂꯩꯔꯝꯗꯦ꯫ ꯃꯈꯣꯏ ꯑꯍꯨꯝꯗꯨ ꯇꯨꯔꯦꯜꯗꯨꯅ ꯆꯦꯟꯊꯔꯤꯕ ꯃꯥꯏꯀꯩ ꯑꯗꯣꯝꯗ ꯂꯥꯛꯂꯝꯃꯤ꯫ ꯃꯈꯣꯏ ꯑꯍꯨꯝꯒꯤ ꯋꯥꯈꯜꯗ ꯅꯨꯃꯤꯠ ꯇꯥꯁꯤꯟꯈ꯭ꯔꯕꯗꯤ ꯀꯗꯥꯏꯋꯥꯏꯗ ꯊꯨꯡꯂꯨꯒꯅꯤ ꯍꯥꯏꯅ ꯈꯜꯂꯝꯃꯤ꯫ ꯆꯅꯤꯡꯅ ꯑꯁꯨꯝꯅ ꯍꯥꯏꯔꯛꯈꯤ, "ꯃꯇꯝꯁꯤꯁꯨ ꯌꯥꯝꯅ ꯊꯦꯡꯂꯦ꯫ ꯑꯩꯈꯣꯏꯕꯨ ꯉꯁꯤ ꯑꯍꯤꯡꯁꯦ ꯂꯝꯍꯥꯡꯗ ꯂꯦꯛꯄ ꯁꯣꯏꯗ꯭ꯔꯦ꯫" ꯃꯈꯣꯏꯅ ꯑꯁꯨꯝ ꯂꯥꯛꯄꯗ ꯂꯥꯞꯇꯛꯅ ꯄꯨꯡ ꯁꯦꯟ ꯌꯩꯕꯒꯤ ꯃꯈꯣꯜ ꯇꯥꯔꯝꯃꯤ꯫ ꯇꯞꯅ ꯇꯞꯅ ꯃꯈꯣꯏ ꯑꯍꯨꯝꯗꯨ ꯇꯥꯔꯤꯕ ꯃꯈꯣꯜꯗꯨꯒꯤ ꯃꯥꯏꯀꯩꯔꯣꯝꯗ ꯆꯪꯁꯤꯜꯂꯝꯃꯤ꯫ ꯃꯈꯣꯏꯅ ꯑꯁꯨꯝ ꯂꯥꯛꯄ ꯃꯇꯝꯗꯗꯤ ꯅꯦꯝꯇꯛ ꯇꯧꯕ ꯆꯤꯡ ꯑꯃꯒꯤ ꯅꯥꯀꯜꯗ ꯑꯄꯤꯛꯄ ꯈꯨꯜ ꯑꯃꯈꯛ ꯊꯦꯡꯅꯔꯝꯃꯤ꯫ ꯈꯨꯜꯗꯨꯒꯤ ꯈꯨꯟꯖꯤꯟꯗ ꯑꯄꯤꯛꯄ ꯂꯥꯏꯁꯪ ꯑꯃꯁꯨ ꯎꯔꯝꯃꯤ꯫ ꯃꯈꯣꯏ ꯑꯍꯨꯝꯗꯨ ꯊꯨꯡꯐꯝ ꯑꯃꯈꯛ ꯂꯩꯔꯦ ꯈꯟꯕꯗ ꯍꯔꯥꯎꯔꯝꯃꯤ꯫ ꯆꯅꯤꯡ ꯁꯣꯔ ꯁꯥꯡꯅ ꯍꯣꯜꯂꯒ ꯍꯥꯏꯔꯛꯈꯤ, "ꯍꯥ, ꯑꯩꯈꯣꯏ ꯑꯍꯨꯝꯁꯦ ꯃꯁꯤꯒꯤ ꯈꯨꯟꯁꯤ ꯊꯦꯡꯅꯔꯝꯗꯕ ꯇꯥꯔꯒꯗꯤ ꯂꯝꯍꯥꯡꯁꯤꯗ ꯂꯦꯛꯄ ꯁꯣꯏꯗ꯭ꯔꯕꯅꯤ꯫" ꯆꯤꯡꯁꯨꯅ ꯈꯨꯝꯂꯝꯃꯤ, "ꯂꯝꯍꯥꯡꯗ ꯂꯦꯛꯄ ꯇꯥꯔꯒꯁꯨ, ꯌꯨꯝꯗ ꯂꯦꯛꯂꯒꯁꯨ ꯆꯞ ꯃꯥꯟꯅꯩꯗ, ꯑꯝꯍꯥꯒꯤ ꯑꯝꯍꯥꯅꯤ꯫" ꯋꯥꯍꯩꯗꯨꯗ ꯆꯅꯤꯡꯅ ꯍꯥꯏꯔꯝꯃꯤ, "ꯑꯣ, ꯑꯩꯈꯣꯏꯕꯨꯗꯤ ꯐꯩꯌꯦ, ꯃꯍꯥꯁꯣꯏ ꯑꯃ ꯌꯥꯎꯔꯤꯕꯁꯤꯗꯤ꯫" ꯋꯥꯍꯩꯗꯨ ꯇꯥꯕꯗ ꯁꯅꯥꯖꯥꯎꯕ ꯈꯨꯝꯂꯛꯂꯝꯃꯤ, "ꯑꯩꯒꯤꯗꯤ ꯊꯣꯏꯅ ꯀꯥꯏꯗꯦꯗ, ꯅꯈꯣꯏ ꯑꯅꯤꯅ ꯑꯩꯕꯨ ꯉꯥꯛ ꯁꯦꯟꯕꯤꯔꯤꯕꯁꯤꯗꯤ꯫" ꯋꯥꯍꯩꯗꯨꯗ ꯆꯅꯤꯡ ꯇꯥꯅꯤꯡꯗ꯭ꯔꯦ ꯍꯥꯏꯕꯒꯤ ꯃꯇꯥꯒꯨꯝ ꯃꯃꯥꯏꯗꯨ ꯂꯩꯊꯣꯛꯈꯤ꯫ ꯃꯈꯣꯏꯅ ꯑꯁꯨꯝ ꯂꯥꯛꯄꯗ ꯈꯨꯜꯗꯨꯒꯤ ꯃꯅꯥꯛ ꯌꯧꯁꯤꯜꯂꯛꯂꯝꯃꯤ꯫ ꯃꯇꯝꯗꯨꯗ ꯄꯨꯡ ꯁꯦꯟꯒꯤ ꯃꯈꯣꯜꯗꯨꯁꯨ ꯃꯌꯦꯛ ꯑꯁꯨꯝ ꯁꯦꯡꯗꯣꯔꯛꯂꯝꯃꯤ꯫ ꯃꯈꯣꯏꯒꯤ ꯋꯥꯈꯜꯗ ꯀꯨꯝꯍꯩ ꯐꯤꯌꯣꯡ ꯀꯔꯤꯕꯨ ꯂꯩꯕꯖꯥꯠꯅꯣ ꯈꯜꯂꯝꯃꯤ꯫ ꯃꯈꯣꯏꯅ ꯈꯨꯟꯗꯨ ꯌꯧꯁꯤꯜꯂꯛꯄ ꯃꯇꯝꯗꯗꯤ ꯂꯩꯔꯤꯕ ꯌꯨꯝ ꯃꯌꯥꯝꯗꯨꯗꯒꯤ ꯈꯔ ꯍꯦꯟꯅ ꯆꯥꯎꯕ ꯌꯨꯝ ꯑꯃꯗ ꯈꯨꯜꯒꯤ ꯃꯤꯌꯥꯝꯗꯨ ꯄꯨꯟꯅ ꯇꯤꯜꯂꯝꯕ ꯊꯦꯡꯅꯔꯝꯃꯤ꯫ ꯃꯈꯣꯏ ꯑꯍꯨꯝꯗꯨ ꯌꯨꯝꯗꯨ ꯇꯝꯅ ꯂꯥꯛꯂꯝꯃꯤ꯫ ꯃꯈꯣꯏ ꯑꯍꯨꯝ ꯎꯕꯗꯨꯗ ꯌꯨꯝꯗꯨꯒꯤ ꯑꯍꯜꯗꯨ ꯄꯔꯞ ꯄꯔꯞ ꯊꯣꯔꯛꯂꯝꯃꯤ꯫ ꯃꯈꯣꯏꯕꯨ ꯇꯔꯥꯝ ꯇꯔꯥꯝ ꯑꯣꯛꯄꯤꯔꯝꯃꯤ꯫ ꯃꯗꯨꯗ ꯁꯅꯥꯖꯥꯎꯕꯅ ꯑꯍꯜꯗꯨꯗ ꯍꯪꯂꯝꯃꯤ, "ꯏꯄꯥ ꯏꯕꯨꯡꯉꯣ, ꯉꯁꯤ ꯑꯍꯤꯡꯁꯤꯃꯇꯪꯗꯤ ꯃꯐꯝꯁꯤꯗ ꯂꯦꯛꯆꯒꯦ꯫" ꯑꯍꯜꯗꯨꯅ ꯈꯨꯝꯂꯛꯈꯤ, "ꯍꯣꯏ, ꯐꯔꯦ, ꯐꯔꯦ꯫ ꯉꯁꯤꯁꯤꯃꯗꯤ ꯅꯈꯣꯏ ꯑꯩꯒꯤꯁꯤꯗ ꯅꯨꯡꯉꯥꯏꯅ ꯄꯣꯊꯥꯔꯣ꯫ ꯂꯥꯛꯑꯣ, ꯂꯥꯛꯑꯣ, ꯏꯃꯨꯡꯗ ꯄꯣꯊꯥꯔꯨ ꯂꯥꯛꯑꯣ꯫ ꯂꯝꯁꯥꯡ ꯂꯥꯛꯄꯒꯤ ꯅꯁꯥꯗꯣ ꯋꯥꯔꯝꯂꯒꯅꯤ꯫ ꯑꯩꯈꯣꯏꯗꯤ ꯁꯣꯝꯗ ꯂꯥꯏꯒꯤ ꯊꯧꯔꯝ ꯇꯧꯒꯗꯕ ꯂꯩꯔꯤ꯫ ꯉꯥꯏꯍꯥꯛ ꯄꯣꯊꯥꯔꯣꯀꯣ꯫ ꯅꯈꯣꯏꯒꯤ ꯆꯥꯅ ꯊꯛꯅꯕꯁꯨ ꯅꯤꯡꯊꯤꯅ ꯁꯤꯜ ꯂꯥꯡꯂꯒꯦ꯫" ꯃꯈꯣꯏ ꯑꯍꯨꯝꯗꯨ ꯆꯥꯛ ꯆꯥꯕ ꯂꯣꯏꯔꯕ ꯃꯇꯨꯡ ꯑꯍꯜ ꯑꯗꯨꯒ ꯋꯥꯔꯤ ꯋꯥꯇꯥꯏ ꯁꯥꯟꯅꯔꯝꯃꯤ꯫ ꯑꯍꯜꯗꯨꯒꯤ ꯃꯤꯑꯣꯛ ꯃꯤꯆꯥꯟ ꯐꯖꯕꯗꯨꯗ ꯑꯄꯦꯟꯕ ꯍꯥꯏꯕꯗꯣ ꯑꯣꯏꯔꯝꯃꯤ꯫ ꯑꯗꯨꯕꯨ ꯑꯍꯜꯗꯨꯗꯤ ꯋꯥꯈꯜ ꯏꯅꯨꯡ ꯅꯨꯡꯉꯥꯏꯇꯕ ꯃꯥꯜꯂꯤ꯫ ꯇꯔꯪ ꯑꯃꯗ ꯂꯩꯕꯒꯨꯝ ꯇꯧꯔꯝꯃꯤ꯫ ꯃꯇꯧꯗꯨꯗ ꯁꯅꯥꯖꯥꯎꯕꯅ ꯑꯁꯨꯝꯅ ꯍꯪꯂꯝꯃꯤ, "ꯏꯄꯥ ꯏꯕꯨꯡꯉꯣ, ꯀꯔꯤꯒꯨꯝꯕ ꯑꯃꯇꯪ ꯍꯪꯖꯒꯦ꯫ ꯃꯌꯥꯝꯅ ꯄꯨꯜꯂꯤꯕꯁꯤꯕꯨ ꯀꯔꯤ ꯂꯩꯕꯒꯦ? ꯑꯩꯅ ꯈꯟꯕꯗꯗꯤ ꯍꯧꯖꯤꯛꯁꯤ ꯀꯨꯝꯍꯩ ꯐꯤꯌꯣꯡꯒꯤ ꯃꯇꯝꯁꯨ ꯅꯠꯇꯦ꯫ ꯆꯤꯡꯅꯗꯅ ꯍꯦꯛꯇꯃꯛ ꯍꯥꯏꯕꯤꯌꯨ꯫" ꯑꯍꯜꯗꯨ ꯅꯨꯡꯉꯥꯏꯇꯕ ꯈꯣꯟꯖꯦꯜꯗ ꯈꯨꯝꯂꯛꯂꯝꯃꯤ, "ꯏꯕꯨꯡꯉꯣ, ꯑꯩꯈꯣꯏꯒꯤꯁꯦ ꯍꯔꯥꯎ ꯅꯨꯡꯉꯥꯏꯕ ꯐꯣꯡꯗꯣꯛꯄ ꯅꯠꯇꯦ꯫ ꯑꯩꯒꯤ ꯏꯁꯨ ꯑꯅꯤꯒꯤ ꯂꯥꯟꯅ ꯊꯧꯔꯝ ꯄꯥꯡꯊꯣꯛꯂꯤꯕꯅꯤ꯫ ꯃꯈꯣꯏ ꯑꯅꯤꯁꯦ ꯇꯁꯦꯡꯕꯗꯤ ꯁꯤꯗ꯭ꯔꯤꯕꯅꯤ꯫ ꯑꯗꯨꯕꯨ ꯏꯕꯨꯡꯉꯣ, ꯍꯌꯦꯡ ꯅꯣꯡ ꯍꯦꯛ ꯉꯥꯟꯕꯗꯒꯤꯗꯤ ꯃꯈꯣꯏꯁꯦ ꯑꯃꯨꯛ ꯍꯟꯅ ꯎꯕ ꯐꯪꯂꯔꯣꯏ꯫ ꯑꯗꯨꯅ ꯃꯈꯣꯏꯒꯤ ꯃꯊꯧ ꯃꯉꯝꯁꯦ ꯄꯥꯡꯊꯣꯛꯂꯤꯕꯅꯤ꯫" ꯁꯅꯥꯖꯥꯎꯕ ꯌꯥꯝꯅ ꯉꯛꯅ ꯍꯥꯏꯔꯛꯂꯝꯃꯤ, "ꯀꯔꯤꯅꯣ ꯍꯥꯏꯔꯤꯕꯁꯤꯕꯣ? ꯍꯤꯡꯂꯤꯕ ꯃꯤ ꯑꯃꯒꯤꯕꯨ ꯃꯇꯧ ꯀꯔꯝꯅ ꯑꯔꯣꯏꯕ ꯃꯊꯧ ꯃꯉꯝ ꯄꯥꯡꯊꯣꯛꯂꯤꯕ?" ꯑꯍꯜꯗꯨ ꯁꯣꯔ ꯁꯥꯡꯅ ꯍꯣꯟꯗꯣꯛꯂꯝꯃꯤ, ꯑꯗꯨꯒ ꯑꯁꯨꯝꯅ ꯍꯥꯏꯔꯛꯈꯤ, "ꯏꯕꯨꯡꯉꯣ, ꯑꯩꯈꯣꯏꯒꯤ ꯈꯨꯜꯒꯤ ꯑꯣꯏꯔꯤꯕ ꯐꯤꯕꯝꯁꯦ ꯅꯈꯣꯏꯅ ꯈꯪꯂꯕꯗꯤ ꯅꯈꯣꯏ ꯀꯔꯤꯁꯨ ꯉꯛꯅꯤꯡꯉꯥꯏ ꯑꯣꯏꯔꯣꯏ꯫" ꯑꯍꯜꯗꯨꯅ ꯃꯈꯥ ꯇꯥꯔꯛꯂꯝꯃꯤ, "ꯅꯈꯣꯏꯅ ꯈꯪꯒꯗꯕꯗꯤ ꯑꯩꯈꯣꯏꯒꯤ ꯈꯨꯜꯁꯤꯒꯤ ꯑꯀꯣꯏꯕꯁꯦ ꯃꯇꯤꯛ ꯃꯌꯥꯏ ꯀꯜꯂꯕ ꯂꯥꯏ ꯐꯠꯇꯕ ꯑꯃꯅ ꯌꯩꯈꯥꯏ ꯊꯤꯟꯒꯥꯏꯕ ꯄꯤꯔꯤꯕꯅꯤ꯫ ꯂꯥꯏ ꯐꯠꯇꯕꯁꯦ ꯑꯁꯨꯛꯀꯤ ꯃꯇꯤꯛ ꯃꯇꯤꯛ ꯃꯌꯥꯏ ꯀꯜꯂꯤ꯫ ꯃꯍꯥꯛꯅ ꯑꯩꯈꯣꯏꯒꯤ ꯈꯨꯜꯁꯤꯕꯨ ꯑꯋꯥ ꯑꯅꯥ ꯀꯣꯛꯅꯅꯕ ꯍꯥꯏꯗꯅ ꯆꯍꯤꯒꯤ ꯁꯤꯒꯨꯝꯕ ꯃꯇꯝꯁꯤ ꯍꯦꯛ ꯌꯧꯔꯛꯄꯒ ꯑꯉꯥꯡ ꯑꯅꯤ, ꯅꯨꯄꯥ ꯑꯃ, ꯅꯨꯄꯤ ꯑꯃ, ꯃꯍꯥꯛꯀꯤ ꯃꯐꯝꯗ ꯆꯥꯛꯊꯥꯛ ꯇꯝꯍꯜꯂꯤꯕꯅꯤ꯫ ꯅꯈꯣꯏꯅ ꯂꯥꯛꯄꯗ ꯇꯨꯔꯦꯜ ꯃꯄꯥꯜꯗ ꯂꯩꯕ ꯂꯥꯏꯁꯪ ꯃꯆꯥꯗꯣ ꯊꯦꯡꯅꯔꯝꯒꯅꯤ꯫ ꯃꯗꯨꯒꯤ ꯅꯥꯀꯜꯗ ꯂꯩꯔꯤꯕ ꯃꯣꯡꯁꯣꯡꯗꯨꯗ ꯑꯉꯥꯡ ꯑꯅꯤꯗꯣ ꯍꯦꯛ ꯍꯦꯛ ꯊꯥꯗꯣꯛꯂꯤꯕꯅꯤ꯫ ꯑꯩꯅ ꯍꯥꯏꯔꯤꯕ ꯋꯥꯐꯝꯁꯦ ꯃꯁꯤꯒꯤ ꯋꯥꯡꯃꯗ ꯊꯕꯛ ꯇꯧꯔꯨꯕ ꯄꯨꯝꯅꯃꯛ ꯂꯣꯏꯅꯃꯛ ꯑꯋꯥꯕ ꯇꯥꯅꯈꯤꯕ ꯉꯥꯛꯅꯤ꯫ ꯏꯕꯨꯡꯉꯣ, ꯃꯆꯥ ꯃꯁꯨꯕꯨ ꯑꯋꯥꯕ ꯇꯥꯍꯟꯅꯤꯡꯕ ꯀꯅꯥꯕꯨ ꯂꯩꯕꯒꯦ? ꯑꯗꯨꯕꯨ ꯇꯝꯊꯤꯔꯕ ꯈꯨꯗꯣꯡꯊꯤꯕꯁꯤꯗꯒꯤ ꯀꯟꯖꯅꯕꯅꯤ ꯍꯥꯏꯗꯅ ꯑꯉꯥꯡ ꯑꯅꯤꯁꯦ ꯆꯥꯛꯊꯥꯛ ꯇꯝꯂꯤꯕꯅꯤ꯫ ꯁꯅꯥꯖꯥꯎꯕ ꯅꯨꯡꯉꯥꯏꯇꯅ ꯈꯨꯝꯂꯝꯃꯤ, "ꯏꯄꯥ ꯏꯕꯨꯡꯉꯣ, ꯇꯝꯊꯤꯔꯕ ꯆꯥꯛꯊꯥꯛ ꯇꯝꯕꯒꯤ ꯆꯠꯅꯕꯤꯁꯤꯗꯤ ꯀꯔꯝ ꯇꯧꯕꯒꯦ?" ꯑꯍꯜꯗꯨꯅ ꯈꯨꯝꯂꯛꯂꯝꯃꯤ, "ꯏꯕꯨꯡꯉꯣ, ꯃꯗꯨꯒꯤ ꯃꯑꯣꯡ ꯂꯩ꯫ ꯌꯨꯝ ꯈꯨꯗꯤꯡꯒꯤ ꯄꯥꯂꯤ ꯄꯨꯅꯩ꯫ ꯃꯁꯤꯗ ꯑꯁꯣꯏꯕ ꯑꯃꯠꯇ ꯂꯩꯕ ꯌꯥꯗꯦ꯫ ꯄꯥꯂꯤ ꯇꯥꯔꯕ ꯏꯃꯨꯡꯗꯣ ꯅꯨꯃꯤꯠ 3ꯅꯤ ꯋꯥꯠꯂꯤꯉꯩꯗꯒꯤ ꯂꯥꯏ ꯐꯠꯇꯕꯗꯨꯅ ꯁꯣꯏꯗꯅꯕꯒꯤꯗꯃꯛ ꯌꯥꯊꯪ ꯄꯤꯔꯝꯃꯤ꯫ ꯉꯍꯥꯟꯁꯤ ꯑꯩꯈꯣꯏꯒꯤ ꯄꯥꯂꯤ ꯇꯥꯏ ꯍꯥꯏꯗꯅ ꯄꯥꯎꯗꯣ ꯄꯤꯔꯝꯃꯤ꯫ ꯑꯗꯨꯅꯅꯤ ꯑꯩꯈꯣꯏꯁꯨ ꯏꯁꯨ ꯑꯅꯤꯒꯤ ꯂꯥꯟꯅ ꯊꯧꯔꯝꯁꯦ ꯄꯥꯡꯊꯣꯛꯂꯤꯕꯁꯦ꯫ ꯍꯌꯦꯡ ꯃꯈꯣꯏꯒꯤ ꯊꯋꯥꯏꯅ ꯏꯪꯅ ꯃꯄꯨꯒꯤ ꯃꯅꯥꯛ ꯌꯧꯕ ꯉꯝꯅꯕꯅꯤ꯫" ꯁꯅꯥꯖꯥꯎꯕ ꯈꯣꯟꯖꯦꯜ ꯈꯖꯤꯛ ꯂꯨꯝꯅ ꯍꯥꯏꯔꯝꯃꯤ, "ꯏꯄꯥ ꯏꯕꯨꯡꯉꯣ, ꯂꯥꯏ ꯐꯠꯇꯕꯗꯨꯒꯤ ꯃꯁꯛ ꯃꯑꯣꯡꯗꯤ ꯀꯔꯝ ꯇꯧꯕꯒꯦ?" ꯑꯍꯜꯗꯨ ꯄꯥꯈꯠꯅ ꯍꯥꯏꯔꯛꯈꯤ, "ꯏꯕꯨꯡꯉꯣ, ꯂꯥꯏ ꯐꯠꯇꯕꯗꯨꯒꯤ ꯃꯁꯛ ꯃꯑꯣꯡꯗꯤ ꯀꯅꯥꯃꯠꯇꯅ ꯎꯕ ꯉꯝꯗꯦ꯫ ꯃꯍꯥꯛꯅ ꯂꯥꯛꯄꯁꯤ ꯑꯀꯟꯕ ꯏꯔꯩꯒ ꯂꯣꯏꯅꯅ ꯂꯥꯛꯂꯤꯕꯅꯤ꯫ ꯃꯍꯥꯛꯀꯤ ꯃꯁꯥꯗ ꯌꯥꯝꯅ ꯅꯝꯊꯤꯕ ꯂꯩꯍꯤꯡ ꯃꯅꯝꯁꯨ ꯅꯝꯃꯤ꯫ ꯃꯍꯥꯛꯀꯤ ꯑꯀꯣꯏꯕꯗꯨ ꯑꯀꯟꯕ ꯏꯔꯩ ꯑꯣꯏꯅ ꯏꯟꯅꯩ꯫ ꯀꯅꯥꯃꯠꯇꯅ ꯃꯍꯥꯛꯀꯤ ꯃꯃꯥꯡꯗ ꯃꯉꯛ ꯍꯥꯏꯒꯠꯂꯒ ꯂꯩꯕ ꯌꯥꯗꯦ꯫ ꯃꯍꯥꯛꯄꯨ ꯊꯧꯑꯣꯏꯗꯕ ꯃꯤꯗꯨꯗꯤ ꯃꯤꯠꯀꯨꯞꯇꯨꯗ ꯍꯦꯛꯇꯃꯛ ꯑꯋꯥꯕ ꯇꯥꯍꯟꯕ ꯖꯥꯠꯅꯤ꯫" ꯁꯅꯥꯖꯥꯎꯕ ꯑꯍꯜꯗꯨꯗ ꯑꯣꯟꯁꯤꯜꯂꯝꯃꯤ, ꯑꯗꯨꯒ ꯍꯥꯏꯔꯝꯃꯤ, "ꯑꯣ, ꯑꯩꯅ ꯈꯪꯅꯤꯡꯕ ꯑꯃꯗꯤ ꯂꯩꯔꯦ꯫ ꯃꯍꯥꯛꯅ ꯑꯣꯠ ꯅꯩꯔꯤꯕꯁꯤ ꯀꯌꯥꯝꯗꯤ ꯀꯨꯏꯔꯕꯒꯦ? ꯃꯍꯥꯛꯅ ꯇꯧꯔꯤꯕ ꯊꯕꯛꯁꯤꯗꯤ ꯂꯌꯥꯝꯁꯤꯡꯕꯨ ꯊꯧꯑꯣꯏꯗꯕ ꯃꯥꯜꯂꯤ꯫ ꯃꯥꯂꯦꯝꯁꯦ ꯃꯍꯥꯛ ꯈꯛꯅ ꯄꯥꯟꯕꯒꯤ ꯃꯑꯣꯡꯅꯤ꯫" ꯑꯍꯜꯗꯨꯅ ꯈꯨꯝꯂꯛꯂꯝꯃꯤ, "ꯏꯕꯨꯡꯉꯣ, ꯂꯥꯏ ꯐꯠꯇꯕꯁꯤꯅ ꯑꯣꯠ ꯅꯩꯕ ꯇꯧꯔꯛꯂꯤꯕꯁꯦ ꯆꯍꯤ 10 ꯆꯨꯞꯅ ꯃꯄꯨꯡ ꯐꯥꯔꯦ꯫ ꯃꯍꯥꯛꯇ ꯅꯠꯇꯦ ꯑꯣꯠ ꯅꯩꯕ ꯇꯧꯔꯤꯕꯁꯦ, ꯃꯍꯥꯛꯀꯤ ꯈꯣꯡꯕꯨ ꯑꯣꯏꯅ ꯂꯩꯔꯤꯕ ꯂꯥꯏꯔꯝꯂꯦꯟꯗ ꯇꯤꯟꯕ ꯉꯝꯗ꯭ꯔꯕ ꯊꯋꯥꯏ ꯀꯌꯥ ꯑꯃꯁꯨ ꯌꯥꯎꯔꯤꯕꯅꯤ꯫ ꯃꯈꯣꯏꯒꯤ ꯃꯤꯑꯣꯠ ꯃꯤꯅꯩꯁꯦ ꯀꯔꯝꯕ ꯅꯨꯃꯤꯠ ꯊꯥꯗ ꯀꯣꯛꯀꯅꯤ ꯈꯟꯕꯗ ꯑꯋꯥꯕ ꯍꯥꯏꯕꯗꯣ ꯑꯣꯏꯔꯕꯅꯤ꯫" ꯁꯅꯥꯖꯥꯎꯕꯒꯤ ꯊꯃꯣꯏꯗ ꯑꯋꯥꯕ ꯇꯥꯔꯕ ꯃꯤꯌꯥꯝꯗꯨꯒꯤ ꯈꯟꯕꯗ ꯅꯨꯡꯉꯥꯏꯔꯝꯗꯦ꯫ ꯃꯈꯣꯏ ꯃꯌꯥꯝꯒꯤ ꯑꯋꯥꯕꯗꯨ ꯃꯇꯦꯡ ꯄꯥꯡꯂꯒꯦ ꯍꯥꯏꯅ ꯈꯜꯂꯝꯃꯤ꯫ ꯆꯤꯡꯁꯨ ꯑꯃꯁꯨꯡ ꯆꯅꯤꯡ ꯃꯈꯣꯏ ꯑꯅꯤꯁꯨ ꯁꯅꯥꯖꯥꯎꯕꯒꯤ ꯃꯇꯦꯡ ꯄꯥꯡꯒꯅꯤ ꯍꯥꯏꯔꯝꯃꯤ꯫ ꯂꯥꯏ ꯐꯠꯇꯕꯗꯨꯒꯤ ꯃꯊꯛꯇ ꯃꯈꯣꯏꯅ ꯑꯉꯝꯕ ꯆꯩꯔꯥꯛ ꯄꯤꯒꯅꯤ ꯍꯥꯏꯅ ꯍꯥꯏꯔꯝꯃꯤ꯫ ꯋꯥꯈꯜ ꯂꯧꯁꯤꯡ ꯂꯩꯕ ꯆꯤꯡꯁꯨꯅ ꯍꯥꯏꯔꯛꯈꯤ, "ꯆꯅꯤꯡ, ꯅꯍꯥꯛꯅ ꯑꯉꯥꯡ ꯅꯨꯄꯥ ꯃꯆꯥꯗꯨꯒꯤ ꯁꯛꯇꯝꯗꯣ ꯂꯧꯔꯣ, ꯑꯗꯨꯒ ꯑꯩꯈꯣꯏ ꯑꯅꯤ ꯆꯪꯗꯅ ꯂꯥꯏ ꯐꯠꯇꯕꯗꯣ ꯃꯗꯨ ꯂꯝꯕꯥ ꯇꯧꯔꯁꯤ꯫ ꯋꯥꯅꯔꯤꯕ ꯃꯌꯥꯝꯁꯤꯒꯤ ꯃꯇꯦꯡꯁꯦ ꯄꯥꯡꯕ ꯉꯝꯕ꯭ꯔꯥ ꯍꯥꯏꯕꯗꯨ ꯌꯦꯡꯂꯁꯤ꯫" ꯑꯍꯜꯗꯨꯗ ꯑꯣꯟꯁꯤꯜꯂꯒ ꯃꯈꯥ ꯇꯥꯔꯛꯂꯝꯃꯤ, "ꯄꯥꯕꯨꯡ, ꯑꯉꯥꯡ ꯑꯅꯤꯗꯨ ꯃꯐꯝꯁꯤꯗ ꯄꯨꯕꯤꯔꯛꯎ꯫ ꯃꯈꯣꯏꯒ ꯑꯃꯨꯛꯇꯪ ꯎꯅꯖꯒꯦ꯫ ꯑꯗꯨꯒ ꯀꯔꯤ ꯇꯧꯕ ꯌꯥꯏ ꯍꯥꯏꯕꯗꯣ ꯈꯟꯅꯔꯁꯤ꯫" ꯉꯥꯏꯍꯥꯛ ꯂꯩꯔꯒꯗꯤ ꯑꯍꯜꯗꯨꯅ ꯃꯁꯨ ꯑꯅꯤꯗꯨ ꯃꯈꯣꯏꯒꯤ ꯃꯅꯥꯛꯇ ꯄꯨꯁꯤꯜꯂꯛꯂꯝꯃꯤ꯫ ꯅꯨꯄꯥ ꯃꯆꯥꯗꯨꯗꯤ ꯆꯍꯤ 7ꯃꯨꯛꯀꯤ ꯂꯦꯡꯒꯥ ꯑꯣꯏꯅꯤ, ꯑꯗꯨꯒ ꯅꯨꯄꯤ ꯃꯆꯥꯗꯨꯗꯤ ꯆꯍꯤ 9ꯃꯨꯛꯀꯤ ꯂꯦꯡꯒꯥ ꯑꯣꯏꯅꯤ꯫ ꯑꯉꯥꯡ ꯑꯅꯤꯗꯨ ꯃꯈꯣꯏ ꯑꯍꯨꯝ ꯎꯕꯗꯨꯗ ꯏꯀꯥꯏꯕꯁꯨ ꯄꯣꯛꯂꯝꯃꯤ, ꯄꯥꯈꯠꯄꯁꯨ ꯐꯥꯎꯔꯝꯃꯤ꯫ ꯃꯔꯝ ꯑꯗꯨꯅ ꯃꯈꯨꯠ ꯈꯨꯄꯤ ꯑꯅꯤꯗꯨ ꯀꯟꯅ ꯀꯟꯅ ꯇꯛꯅꯔꯝꯃꯤ꯫ ꯃꯈꯣꯏ ꯑꯅꯤꯗꯨ ꯌꯦꯡꯕꯗ ꯑꯁꯨꯛꯀꯤ ꯃꯇꯤꯛ ꯅꯨꯡꯁꯤꯕ ꯐꯥꯎꯏ꯫ ꯅꯨꯄꯥ ꯃꯆꯥꯗꯨꯒꯤ ꯁꯛꯐꯝꯗꯨ ꯍꯦꯛ ꯌꯦꯡꯕꯗ ꯈꯪꯕ ꯉꯝꯕ ꯁꯛꯇꯝꯅꯤ꯫ ꯃꯈꯣꯏ ꯑꯍꯨꯝꯅ ꯍꯦꯛ ꯎꯕꯗ ꯈꯪꯂꯦ, ꯅꯨꯄꯥ ꯃꯆꯥꯁꯤ ꯍꯌꯦꯡ ꯃꯍꯥꯛꯅ ꯆꯥꯎꯔꯕ ꯀꯥꯟꯗ ꯃꯇꯤꯛ ꯃꯒꯨꯟ ꯂꯩꯕ ꯃꯤ ꯑꯣꯏꯒꯅꯤ ꯍꯥꯏꯕꯁꯤ ꯈꯪꯂꯦ꯫ ꯅꯨꯄꯤ ꯃꯆꯥꯗꯨꯗꯤ ꯏꯀꯥꯏ ꯌꯥꯝꯅ ꯊꯤꯒꯟꯕꯤ ꯅꯨꯄꯤ ꯃꯆꯥ ꯑꯣꯏꯔꯝꯃꯤ꯫ ꯑꯗꯨꯕꯨ ꯃꯍꯥꯛꯁꯨ ꯃꯇꯤꯛ ꯃꯒꯨꯟ ꯂꯩꯕꯤ ꯑꯣꯏꯗꯕ ꯇꯥꯔꯒꯁꯨ, ꯃꯍꯥꯛꯀꯤ ꯃꯤꯠꯁꯅꯥ ꯑꯅꯤꯗꯨ ꯑꯁꯨꯛꯀꯤ ꯃꯇꯤꯛ ꯅꯤꯡꯊꯤꯖꯔꯝꯃꯤ꯫ ꯃꯍꯥꯛꯀꯤ ꯃꯤꯠꯁꯅꯥ ꯑꯅꯤꯗꯨ ꯂꯩꯁꯥ ꯃꯄꯨꯡ ꯐꯥꯔꯕ ꯀꯥꯟꯗ, ꯄꯥꯈꯪ ꯃꯈꯩꯗꯤ ꯃꯍꯥꯛꯀꯤ ꯃꯤꯆꯤꯒꯤ ꯂꯥꯡꯗ ꯊꯨꯍꯟꯕ ꯉꯝꯕꯤꯅꯤ꯫" ꯆꯤꯡꯁꯨꯅ ꯑꯉꯥꯡ ꯅꯨꯄꯥ ꯃꯆꯥꯗꯨꯗ ꯑꯣꯟꯁꯤꯜꯂꯒ ꯑꯁꯨꯝꯅ ꯍꯥꯏꯔꯝꯃꯤ, "ꯅꯨꯄꯥ ꯃꯆꯥ, ꯍꯧꯖꯤꯛꯃꯛ ꯅꯍꯥꯛꯀꯤ ꯃꯤꯠꯇꯣ ꯑꯩꯉꯣꯟꯗ ꯃꯨꯟꯅ ꯌꯦꯡꯉꯨ꯫ ꯃꯤꯠꯐꯝ ꯍꯣꯡꯕ ꯌꯥꯗꯦꯀꯣ꯫ ꯑꯗꯨꯒꯅꯦ, ꯅꯨꯄꯤ ꯃꯆꯥ, ꯅꯍꯥꯛꯅ ꯈꯨꯔꯥꯁꯤꯒꯤ ꯃꯃꯤꯠꯇ ꯃꯨꯟꯅ ꯌꯦꯡꯉꯨ꯫ ꯑꯗꯨꯒꯅꯦ, ꯌꯦꯡꯉꯣꯏ, ꯅꯈꯣꯏ ꯑꯅꯤꯗ ꯌꯥꯝꯅ ꯅꯣꯛꯅꯤꯡꯕ ꯃꯤꯇ꯭ꯔꯪ ꯑꯃꯈꯛ ꯇꯧꯗꯣꯏꯅꯤ꯫ ꯅꯈꯣꯏꯅꯤ ꯌꯥꯔꯕ꯭ꯔꯥ?" ꯃꯈꯣꯏ ꯑꯅꯤꯁꯨ ꯌꯥꯔꯦ ꯍꯥꯏꯕꯒꯨꯝ ꯃꯉꯛ ꯅꯣꯝꯂꯝꯃꯤ꯫ ꯃꯇꯝꯁꯤꯗ ꯆꯤꯡꯁꯨ ꯑꯃꯗꯤ ꯆꯅꯤꯡ ꯃꯈꯣꯏ ꯑꯅꯤꯒꯤ ꯁꯛꯐꯝꯗꯨ ꯑꯉꯥꯡ ꯑꯅꯤꯗꯨꯒꯤ ꯁꯛꯐꯝꯗ ꯑꯣꯟꯊꯣꯛꯈ꯭ꯔꯦ꯫ ꯃꯁꯥꯁꯤꯡꯗꯨꯁꯨ ꯑꯁꯨꯝ ꯑꯁꯨꯝ ꯄꯤꯛꯁꯤꯜꯂꯛꯂꯝꯃꯤ, ꯑꯗꯨꯒ ꯑꯉꯥꯡ ꯑꯅꯤꯗꯨꯒ ꯆꯥꯎꯕ ꯃꯥꯟꯅꯈ꯭ꯔꯦ꯫ ꯃꯈꯣꯏ ꯑꯅꯤꯒꯤ ꯐꯤꯖꯣꯜꯁꯤꯡꯗꯨꯁꯨ ꯑꯉꯥꯡ ꯑꯅꯤꯗꯨꯒꯤ ꯐꯤꯖꯣꯜꯗꯨꯒ ꯆꯞ ꯃꯥꯟꯅꯅ ꯑꯣꯟꯊꯣꯛꯈ꯭ꯔꯦ꯫ ꯃꯇꯧꯗꯨꯗ ꯑꯉꯥꯡ ꯑꯅꯤꯗꯨꯗꯤ ꯉꯛꯄꯗ ꯂꯣꯏꯔꯝꯃꯤ꯫ ꯆꯤꯡꯁꯨꯅ ꯑꯍꯜꯗꯨꯗ ꯑꯣꯟꯁꯤꯜꯂꯝꯃꯤ, ꯑꯗꯨꯒ ꯑꯁꯨꯝꯅ ꯍꯥꯏꯔꯝꯃꯤ, "ꯍꯧꯖꯤꯛꯇꯤ ꯑꯉꯥꯡ ꯑꯅꯤꯁꯤꯒꯤ ꯃꯁꯛꯁꯦ ꯑꯩꯈꯣꯏꯅ ꯂꯧꯔꯕꯅꯤ꯫ ꯑꯉꯥꯡ ꯑꯅꯤꯁꯦ ꯀꯅꯥꯁꯨ ꯈꯪꯂꯣꯏꯗꯕ ꯃꯐꯝ ꯑꯃꯗ ꯂꯣꯠꯂꯒ ꯊꯝꯈ꯭ꯔꯣ꯫ ꯃꯈꯣꯏ ꯑꯅꯤꯁꯦ ꯂꯣꯠꯂꯤ ꯍꯥꯏꯕꯁꯤ ꯀꯅꯥꯃꯠꯇꯗ ꯈꯪꯍꯟꯕ ꯌꯥꯗꯦ꯫ ꯀꯔꯤꯒꯨꯝꯕ ꯑꯇꯣꯞꯄꯅ ꯈꯪꯈꯤꯕ ꯇꯥꯔꯒꯗꯤ, ꯂꯥꯏ ꯐꯠꯇꯕꯗꯨꯒꯤ ꯃꯅꯥꯀꯣꯡ ꯌꯧꯈ꯭ꯔꯕꯗꯤ, ꯑꯩꯈꯣꯏꯅ ꯍꯣꯠꯅꯔꯤꯕꯁꯦ ꯑꯔꯦꯝꯕ ꯑꯣꯏꯒꯗꯧꯔꯤꯕꯅꯤ꯫ ꯑꯗꯨꯅ ꯑꯉꯥꯡ ꯑꯅꯤꯁꯦ ꯑꯇꯣꯞꯄꯅ ꯈꯪꯗꯕ ꯃꯐꯝ ꯑꯃꯗ ꯂꯣꯠꯈ꯭ꯔꯣ꯫ ꯑꯗꯨꯒ ꯑꯌꯨꯛ ꯑꯉꯟꯕꯗ ꯆꯥꯛꯊꯥꯛ ꯄꯨꯕꯗꯨꯗꯤ ꯑꯩꯈꯣꯏ ꯑꯅꯤ ꯑꯣꯏꯅ ꯄꯨꯍꯜꯂꯣ꯫" ꯑꯁꯨꯝ ꯇꯧꯅ ꯑꯉꯥꯡ ꯑꯅꯤꯗꯨ ꯑꯍꯜꯗꯨꯒꯤ ꯃꯤ ꯀꯅꯥꯁꯨ ꯆꯪꯅꯗ꯭ꯔꯕ ꯀꯥ ꯑꯃꯗ ꯂꯣꯠꯂꯒ ꯊꯝꯈ꯭ꯔꯦ꯫ ꯃꯊꯪꯒꯤ ꯑꯌꯨꯛꯅꯤ꯫ ꯅꯨꯃꯤꯠꯅ ꯅꯣꯡꯄꯣꯛ ꯃꯥꯏꯀꯩꯗꯒꯤ ꯇꯞꯅ ꯇꯞꯅ ꯐꯥꯎꯒꯠꯂꯛꯄ ꯃꯇꯝꯅꯤ꯫ ꯃꯇꯝꯁꯤꯗ ꯈꯨꯟꯒꯤ ꯃꯁꯥ ꯐꯔꯕ ꯅꯨꯄꯥ ꯅꯤꯄꯥꯜꯈꯛ ꯗꯣꯂꯥꯏ ꯑꯅꯤ ꯄꯨꯔꯒ ꯑꯍꯜꯗꯨꯒꯤ ꯃꯌꯨꯝꯗ ꯂꯥꯛꯂꯝꯃꯤ꯫ ꯗꯣꯂꯥꯏꯗꯨꯗ ꯆꯤꯡꯁꯨ ꯑꯃꯗꯤ ꯆꯅꯤꯡ ꯃꯈꯣꯏ ꯑꯅꯤꯅ ꯑꯣꯟꯕ ꯑꯉꯥꯡ ꯑꯅꯤꯗꯨ ꯄꯨꯔꯒ ꯂꯥꯛꯂꯝꯃꯤ꯫ ꯈꯨꯜꯗꯨꯒꯤ ꯃꯤꯌꯥꯝꯁꯨ ꯑꯉꯥꯡ ꯑꯅꯤꯗꯨꯕꯨ ꯅꯨꯡꯉꯥꯏꯇꯕ ꯃꯤꯠꯌꯦꯡꯗ ꯌꯦꯡꯂꯒ ꯂꯩꯍꯧꯏ꯫ ꯑꯉꯥꯡ ꯑꯅꯤꯗꯨ ꯆꯤꯡꯁꯨ ꯑꯃꯗꯤ ꯆꯅꯤꯡ ꯃꯈꯣꯏ ꯑꯅꯤꯅ ꯑꯣꯟꯕꯅꯤ ꯍꯥꯏꯕꯁꯤ ꯃꯈꯣꯏ ꯀꯅꯥꯃꯠꯇꯅ ꯈꯪꯕ ꯅꯠꯇꯦ꯫ ꯆꯤꯡꯁꯨ ꯑꯃꯗꯤ ꯆꯅꯤꯡ ꯃꯈꯣꯏ ꯑꯅꯤꯅ ꯑꯣꯟꯕ ꯑꯉꯥꯡ ꯑꯅꯤꯗꯨꯗꯤ ꯂꯥꯏ ꯐꯠꯇꯕꯗꯨꯒ ꯃꯥꯌꯣꯛꯅꯅꯤ ꯈꯟꯕꯗ ꯅꯨꯡꯉꯥꯏꯕ ꯐꯥꯎꯔꯝꯃꯤ꯫ ꯃꯔꯝ ꯑꯗꯨꯅ ꯃꯈꯣꯏ ꯑꯅꯤ ꯅꯣꯛꯐꯦꯠ ꯅꯣꯛꯐꯦꯠ ꯇꯧꯔꯝꯃꯤ꯫ ꯗꯣꯂꯥꯏꯗꯨꯗ ꯅꯨꯡꯉꯥꯏꯅ ꯇꯣꯡꯂꯝꯃꯤ꯫ ꯏꯀꯨꯏ ꯀꯨꯏꯗꯅ ꯃꯈꯣꯏ ꯑꯅꯤꯗꯨ ꯇꯨꯔꯦꯜꯒꯤ ꯃꯅꯥꯛꯇ ꯂꯩꯔꯤꯕ ꯂꯥꯏꯁꯪꯗꯨꯒꯤ ꯅꯥꯀꯟꯗ ꯂꯩꯔꯤꯕ ꯃꯣꯡꯁꯣꯡꯗꯨꯗ ꯊꯅꯝꯂꯦ꯫ ꯃꯇꯝꯗꯨꯗ ꯉꯥꯜꯂꯝꯕ ꯑꯇꯤꯌꯥꯗꯨ ꯂꯩꯆꯤꯟ ꯄꯨꯕ ꯅꯣꯡꯂꯩ ꯑꯃꯈꯛ ꯄꯥꯏꯔꯛꯄꯗꯒꯤ ꯄꯨꯡꯃꯝ ꯍꯦꯛ ꯃꯝꯈ꯭ꯔꯦ꯫ ꯉꯥꯏꯍꯥꯛ ꯂꯩꯔꯒꯗꯤ ꯐꯤꯕꯝ ꯌꯥꯝꯅ ꯀꯥꯏꯔꯕ, ꯃꯁꯛ ꯃꯑꯣꯡ ꯂꯧꯐꯝ ꯈꯪꯗꯕ ꯂꯥꯏ ꯐꯠꯇꯕ ꯑꯃꯈꯛ ꯃꯣꯡꯁꯣꯡꯗꯨꯗꯒꯤ ꯊꯣꯔꯛꯂꯝꯃꯤ꯫ ꯂꯥꯏ ꯐꯠꯇꯕꯗꯨ ꯑꯉꯥꯡ ꯑꯅꯤꯗꯨꯒꯤ ꯃꯅꯥꯛ ꯇꯝꯅ ꯆꯪꯁꯤꯜꯂꯛꯂꯝꯃꯤ꯫ ꯑꯉꯥꯡ ꯑꯅꯤꯗꯨꯗꯤ ꯂꯥꯏ ꯐꯠꯇꯕꯗꯨ ꯎꯕ ꯃꯇꯝꯗ ꯑꯀꯤꯕ ꯄꯥꯈꯠꯄꯒꯤ ꯃꯃꯤ ꯊꯣꯏꯅ ꯇꯥꯗꯦ꯫ ꯆꯤꯡ ꯂꯦꯝꯅ ꯂꯦꯞꯂꯒ ꯂꯥꯏ ꯐꯠꯇꯕꯗꯨꯗ ꯃꯨꯟꯅ ꯌꯦꯡꯂꯒ ꯂꯩ꯫ ꯂꯥꯏ ꯐꯠꯇꯕꯗꯨꯗꯤ ꯑꯉꯥꯡ ꯑꯅꯤꯗꯨꯒꯤ ꯃꯇꯧꯗꯨꯗ ꯑꯉꯛꯄ ꯐꯥꯎꯔꯝꯃꯤ꯫ ꯃꯃꯥꯡꯗ ꯑꯇꯣꯞꯄ ꯑꯉꯥꯡꯁꯤꯡ ꯄꯨꯔꯛꯄ ꯃꯇꯝꯗꯗꯤ ꯃꯍꯥꯛꯄꯨ ꯎꯕ ꯀꯥꯟꯗ ꯀꯞꯄꯅꯦ, ꯂꯥꯎꯕꯅꯦ, ꯄꯥꯈꯠꯄꯅ ꯄꯤꯛ ꯊꯟꯕꯅꯤ꯫ ꯂꯥꯏ ꯐꯠꯇꯕꯗꯨꯒꯤ ꯋꯥꯈꯜꯗ ꯑꯁꯨꯝꯅ ꯈꯜꯂꯤ, "ꯍꯩꯠ, ꯀꯔꯤꯅꯣ? ꯃꯃꯥꯡꯗ ꯑꯩꯅ ꯆꯥꯈꯤꯕ ꯑꯉꯥꯡꯁꯤꯡꯗꯨꯗꯤ ꯀꯞꯄꯅꯦ, ꯂꯥꯎꯕꯅꯦ, ꯃꯐꯝ ꯃꯔꯥꯡ ꯑꯃꯠꯇ ꯈꯪꯗꯕꯅꯤ꯫ ꯑꯗꯨꯕꯨ ꯃꯈꯣꯏ ꯑꯅꯤꯁꯤꯗꯤ ꯑꯩꯕꯨ ꯎꯔꯒ ꯄꯥꯈꯠꯄꯗꯤ ꯂꯥꯏꯔꯗꯅ ꯊꯧꯁꯥꯗꯅ ꯇꯨꯃꯤꯟꯅꯕꯨ ꯂꯦꯞꯄꯒ ꯂꯩꯅꯦ꯫ ꯈꯪꯒꯅꯤ꯫ ꯅꯈꯣꯏ ꯑꯅꯤ ꯉꯁꯤꯗꯤ ꯑꯔꯣꯏꯕ ꯅꯨꯃꯤꯠ ꯍꯥꯏꯕꯗꯣ ꯑꯣꯏꯒꯗꯧꯔꯕꯅꯤ꯫" ꯂꯥꯏ ꯐꯠꯇꯕꯗꯨꯅ ꯃꯈꯣꯏꯒꯤ ꯃꯅꯥꯛ ꯌꯧꯁꯤꯜꯂꯛꯄ ꯀꯥꯟꯗꯗꯤ ꯆꯤꯡꯁꯨ ꯑꯃꯗꯤ ꯆꯅꯤꯡ ꯃꯈꯣꯏ ꯑꯅꯤꯗꯨ ꯑꯁꯨꯝ ꯑꯁꯨꯝ ꯆꯥꯎꯈꯠꯂꯛꯂꯝꯃꯤ꯫ ꯃꯇꯧꯗꯨꯗ ꯂꯥꯏ ꯐꯠꯇꯕꯗꯨ ꯌꯥꯝꯅ ꯉꯛꯅ ꯌꯦꯡꯂꯒ ꯂꯩ꯫ ꯃꯈꯣꯏ ꯑꯅꯤꯗꯨ ꯍꯥꯟꯅꯒꯤ ꯃꯈꯣꯏ ꯑꯅꯤꯒꯤ ꯁꯛꯇꯝꯗ ꯍꯟꯖꯤꯜꯂꯛꯂꯝꯃꯤ꯫ ꯂꯥꯏ ꯐꯠꯇꯕꯗꯨ ꯍꯧꯖꯤꯛꯇꯤ ꯈꯪꯂꯦ꯫ ꯃꯍꯥꯛꯅ ꯂꯥꯏꯊꯣꯛꯂꯨꯕꯅ ꯌꯦꯛꯅꯕꯅ ꯈꯨꯗꯣꯡꯆꯥꯕ ꯂꯧꯈ꯭ꯔꯦ ꯍꯥꯏꯕꯁꯤ ꯈꯪꯂꯦ꯫ ꯃꯇꯝꯁꯤꯗ ꯂꯥꯏ ꯐꯠꯇꯕꯗꯨ ꯃꯍꯥꯛꯀꯤ ꯈꯨꯆꯨ ꯊꯥꯡꯗꯨ ꯁꯠꯇꯣꯔꯛꯂꯝꯃꯤ꯫ ꯆꯤꯡꯁꯨ ꯑꯃꯗꯤ ꯆꯅꯤꯡ ꯃꯈꯣꯏ ꯑꯅꯤꯁꯨ ꯂꯥꯏ ꯐꯠꯇꯕꯗꯨꯒ ꯃꯥꯌꯣꯛꯅꯅꯕꯒꯤꯗꯃꯛ ꯁꯦꯝ ꯁꯥꯔꯝꯃꯤ꯫ ꯂꯥꯏ ꯐꯠꯇꯕꯗꯨꯒ ꯆꯤꯡꯁꯨ ꯑꯃꯗꯤ ꯆꯅꯤꯡ ꯃꯈꯣꯏ ꯑꯅꯤꯒ ꯀꯟꯅ ꯂꯥꯟꯊꯦꯡꯅꯔꯝꯃꯤ꯫ ꯅꯥꯀꯜ ꯑꯅꯤꯃꯛ ꯑꯃꯅꯁꯨ ꯍꯦꯟꯗꯦ, ꯑꯃꯅꯁꯨ ꯇꯥꯗꯦ꯫ ꯃꯇꯧꯗꯨꯗꯤ ꯀꯅꯥꯒꯨꯝꯕꯁꯤꯡꯅ ꯎꯕ ꯊꯣꯛꯂꯒꯗꯤ ꯑꯉꯛꯄꯒꯤ ꯃꯁꯛ ꯑꯣꯏꯒꯗꯕꯅꯤ꯫ ꯑꯗꯨꯕꯨ ꯂꯥꯏꯕꯛ ꯐꯕ ꯍꯥꯏꯒꯗ꯭ꯔꯥ, ꯂꯥꯏꯕꯛ ꯊꯤꯕ ꯍꯥꯏꯒꯗ꯭ꯔꯥ, ꯃꯤꯑꯣꯏ ꯀꯅꯥꯅꯁꯨ ꯎꯔꯝꯗꯦ꯫ ꯌꯥꯝꯅ ꯀꯟꯅ ꯂꯥꯟꯊꯦꯡꯅꯔꯕ ꯃꯇꯨꯡꯗ ꯂꯥꯏ ꯐꯠꯇꯕꯗꯨ ꯄꯥꯡꯒꯜ ꯍꯜꯂꯛꯂꯝꯃꯤ꯫ ꯑꯗꯨꯅ ꯃꯍꯥꯛ ꯃꯊ꯭ꯋꯥꯏ ꯀꯟꯖꯅꯕꯒꯤꯗꯃꯛ ꯃꯐꯝꯗꯨꯗꯒꯤ ꯆꯦꯟꯈ꯭ꯔꯦ꯫ ꯆꯤꯡꯁꯨ ꯑꯃꯗꯤ ꯆꯅꯤꯡꯁꯨ ꯈꯨꯜꯗꯨꯗ ꯍꯜꯂꯛꯂꯝꯃꯤ꯫ ꯃꯈꯣꯏꯅ ꯂꯥꯏ ꯐꯠꯇꯕꯗꯨ ꯃꯥꯏꯊꯤꯕ ꯄꯤꯕꯗꯨ ꯁꯅꯥꯖꯥꯎꯕꯒꯤ ꯃꯐꯝꯗ ꯇꯝꯂꯝꯃꯤ꯫ ꯈꯨꯜꯒꯤ ꯃꯤꯌꯥꯝꯁꯨ ꯂꯥꯏ ꯐꯠꯇꯕꯗꯨ ꯃꯥꯏꯊꯤꯕ ꯄꯤꯕ ꯉꯝꯂꯦ ꯇꯥꯕꯗ ꯌꯥꯝꯅ ꯍꯔꯥꯎꯔꯝꯃꯤ꯫ ꯀꯅꯥꯒꯤ ꯂꯩꯔꯛ ꯈꯨꯂꯛꯇ ꯂꯥꯏ ꯐꯠꯇꯕꯗꯨꯕꯨ ꯃꯥꯏꯊꯤꯕ ꯄꯤꯕꯒꯤ ꯋꯥꯔꯤꯅ ꯄꯨꯡꯊꯟ ꯍꯦꯛ ꯊꯟꯈ꯭ꯔꯦ꯫ ꯃꯃꯥ ꯃꯄꯥ ꯑꯣꯏꯕꯁꯤꯡꯗꯤ ꯃꯆꯥꯁꯤꯡꯕꯨ ꯂꯥꯏ ꯐꯠꯇꯕꯗꯨꯒꯤ ꯃꯐꯝꯗ ꯆꯥꯛꯊꯥꯛ ꯇꯝꯂꯔꯣꯏ ꯈꯜꯂꯨꯕꯗ ꯑꯁꯨꯛꯀꯤ ꯃꯇꯤꯛ ꯍꯔꯥꯎꯔꯝꯃꯤ꯫ ꯑꯁꯣꯝꯗꯅ ꯀꯝꯗꯧꯔꯤ? ꯂꯥꯏ ꯐꯠꯇꯕꯗꯨ ꯂꯣꯛꯅꯨꯡ ꯑꯃꯗ ꯃꯁꯥꯗꯨ ꯑꯋꯥ ꯆꯩꯅꯥ ꯈꯥꯡꯂꯝꯃꯤ꯫ ꯋꯥꯈꯜꯗꯁꯨ ꯑꯁꯨꯝꯅ ꯈꯜꯂꯤ, "ꯍꯟꯗꯛꯇꯤ ꯅꯈꯣꯏꯅ ꯑꯩꯕꯨ ꯂꯥꯛꯅꯈ꯭ꯔꯦ꯫ ꯑꯗꯨꯕꯨ ꯐꯩ, ꯈꯪꯒꯅꯤ꯫ ꯃꯊꯪꯗꯗꯤ ꯑꯩꯅ ꯅꯈꯣꯏꯕꯨ ꯀꯩꯗꯧꯒꯦ ꯍꯥꯏꯕꯗꯣ ꯌꯦꯡꯕ ꯇꯥꯕꯅꯤ꯫ ꯅꯈꯣꯏ ꯀꯅꯥꯃꯠꯇ ꯂꯦꯝꯅ ꯊꯥꯔꯣꯏ꯫" ꯑꯁꯨꯝꯅ ꯂꯥꯏ ꯐꯠꯇꯕ ꯑꯗꯨꯅ ꯃꯈꯣꯏꯗꯨ ꯀꯅꯥ ꯀꯅꯥꯒꯤ ꯈꯨꯖꯤꯜ ꯊꯧꯔꯥꯡꯅꯣ ꯍꯥꯏꯗꯅ ꯑꯁꯨꯝ ꯌꯦꯡꯂꯛꯄ ꯃꯇꯝꯗꯗꯤ ꯁꯅꯥꯖꯥꯎꯕꯒꯤ ꯈꯨꯖꯤꯜ ꯊꯧꯔꯥꯡꯅꯤ ꯍꯥꯏꯕꯁꯤ ꯈꯪꯂꯦ꯫ ꯃꯔꯝ ꯑꯗꯨꯅ ꯁꯅꯥꯖꯥꯎꯕꯕꯨ ꯀꯔꯝꯅ ꯃꯥꯏꯊꯤꯕ ꯄꯤꯁꯤꯒꯦ ꯍꯥꯏꯗꯅ ꯂꯥꯏ ꯐꯠꯇꯕ ꯃꯌꯥꯝꯗꯨ ꯃꯤꯐꯝ ꯐꯝꯂꯝꯃꯤ꯫ ꯃꯌꯥꯝꯗꯨꯗꯒꯤ ꯈꯔ ꯄꯤꯛꯄ, ꯃꯌꯥꯝꯒꯤ ꯋꯥꯇꯦꯝꯕ ꯑꯣꯏꯅ ꯂꯩꯕ ꯂꯥꯏ ꯐꯠꯇꯕꯗꯨꯅ ꯑꯁꯨꯝꯅ ꯍꯥꯏꯔꯝꯃꯤ, "ꯀꯥꯟꯅꯗꯦ, ꯃꯍꯥꯛꯄꯨ ꯍꯦꯛꯇꯃꯛ ꯐꯥꯔꯁꯤ꯫ ꯃꯍꯥꯛꯀꯤ ꯏ ꯑꯗꯨꯒꯨꯝꯕꯅꯤ ꯑꯩꯈꯣꯏꯅ ꯃꯇꯝ ꯆꯪꯅ ꯆꯍꯤ ꯂꯤꯁꯤꯡ ꯀꯌꯥꯃꯔꯨꯝ ꯊꯤꯔꯛꯂꯤꯕꯁꯦ꯫ ꯍꯟꯗꯛꯀꯤ ꯃꯇꯥꯡꯁꯦ ꯃꯍꯥꯛꯄꯨ ꯂꯦꯝꯅ ꯊꯥꯔꯔꯣꯏꯁꯤ꯫" ꯂꯥꯏ ꯐꯠꯇꯕ ꯃꯌꯥꯝꯗꯨꯁꯨ ꯁꯅꯥꯖꯥꯎꯕꯕꯨ ꯐꯥꯕ ꯍꯥꯏꯕꯗꯨ ꯌꯥꯅꯔꯝꯃꯤ꯫ ꯃꯊꯪꯒꯤ ꯑꯌꯨꯛꯅꯤ꯫ ꯈꯨꯜꯗꯨꯗ ꯏꯈꯪ ꯈꯪꯍꯧꯗꯅ ꯎꯟ ꯄꯨꯕ ꯅꯣꯡꯂꯩ ꯅꯨꯡꯁꯤꯠ ꯑꯃꯈꯛ ꯂꯥꯛꯂꯝꯃꯤ꯫ ꯑꯗꯨꯒ ꯇꯨꯔꯦꯜꯒꯤ ꯏꯃꯥꯏ ꯑꯃꯗꯤ ꯆꯤꯡꯗꯨꯒꯤ ꯑꯀꯣꯏꯕꯗꯨ ꯂꯣꯏꯅꯃꯛ ꯀꯨꯞꯁꯤꯟꯈ꯭ꯔꯦ꯫ ꯎꯟ ꯄꯨꯕ ꯅꯨꯡꯁꯤꯠꯇꯨꯅ ꯂꯦꯞꯇꯅ ꯑꯁꯨꯝ ꯁꯤꯠꯄꯗꯨꯗ ꯇꯨꯔꯦꯜꯒꯤ ꯏꯁꯤꯡꯗꯨ ꯎꯟ ꯃꯄꯥꯛ ꯑꯣꯟꯊꯣꯛꯈ꯭ꯔꯦ꯫ ꯍꯥꯏꯔꯤꯕ ꯎꯟ ꯃꯄꯥꯛꯇꯨ ꯍꯦꯛ ꯌꯦꯡꯕꯗ ꯈꯣꯡꯅ ꯆꯠꯄ ꯌꯥꯒꯗꯕ ꯃꯑꯣꯡ ꯃꯥꯜꯂꯤ꯫ ꯈꯨꯜꯒꯤ ꯃꯤꯌꯥꯝꯗꯨ ꯑꯣꯏꯔꯤꯕ ꯃꯇꯧꯗꯨꯗ ꯉꯛꯅꯔꯝꯃꯤ꯫ ꯑꯍꯜ ꯈꯔꯗꯤ ꯑꯁꯨꯝꯅ ꯍꯥꯏꯅꯕꯁꯨ ꯃꯌꯥꯎꯏ, "ꯄꯣꯛꯄꯗꯒꯤ ꯑꯁꯨꯝꯅ ꯇꯧꯕꯁꯤ ꯑꯃꯨꯛꯇ ꯎꯗ꯭ꯔꯤ, ꯀꯔꯤ ꯃꯇꯧꯅꯣ?" ꯍꯥꯏꯅꯔꯝꯃꯤ꯫ ꯇꯧꯔꯤꯕ ꯃꯌꯥꯝꯁꯤ ꯁꯅꯥꯖꯥꯎꯕꯕꯨ ꯂꯥꯏ ꯐꯠꯇꯕ ꯃꯌꯥꯝꯅ ꯐꯥꯅꯕꯒꯤꯗꯃꯛ ꯂꯥꯡ ꯊꯥꯛꯂꯤꯕꯅꯤ ꯍꯥꯏꯕꯁꯤ ꯀꯅꯥꯃꯠꯇꯅ ꯈꯪꯖꯔꯝꯗꯦ꯫ ꯃꯊꯪꯒꯤ ꯅꯨꯃꯤꯠꯅꯤ꯫ ꯅꯣꯡꯂꯩ ꯅꯨꯡꯁꯤꯠꯇꯨ ꯂꯦꯞꯈ꯭ꯔꯦ꯫ ꯑꯗꯨꯕꯨ ꯎꯟꯄꯥꯛ ꯑꯣꯜꯂꯕ ꯇꯨꯔꯦꯜꯒꯤ ꯏꯃꯥꯏꯗꯨꯗꯤ ꯃꯁꯤ ꯂꯦꯡꯂꯝꯗꯦ꯫ ꯁꯅꯥꯖꯥꯎꯕ ꯑꯃꯁꯨꯡ ꯃꯍꯥꯛꯀꯤ ꯈꯣꯡꯂꯣꯏ ꯑꯅꯤꯗꯨꯁꯨ ꯃꯈꯣꯏꯒꯤ ꯈꯣꯡꯆꯠꯇꯨ ꯃꯈꯥ ꯇꯥꯅꯕꯒꯤꯗꯃꯛ ꯃꯐꯝꯗꯨꯗꯒꯤ ꯊꯣꯔꯛꯂꯝꯃꯤ꯫ ꯃꯈꯣꯏꯅ ꯇꯨꯔꯦꯜ ꯈꯣꯡꯕꯥꯜꯗꯨ ꯍꯦꯛ ꯌꯧꯔꯛꯄ ꯃꯇꯝꯗꯗꯤ ꯂꯂꯣꯟꯕ ꯅꯨꯄꯥ ꯈꯔ ꯑꯃꯁꯨ ꯇꯨꯔꯦꯜꯗꯨ ꯂꯥꯟꯗꯧꯕꯒꯤ ꯇꯧꯔꯒ ꯂꯩꯔꯝꯃꯤ꯫ ꯂꯂꯣꯟꯕꯁꯤꯡꯗꯨ ꯃꯈꯣꯏꯒꯤ ꯄꯨꯔꯛꯂꯤꯕ ꯑꯔꯨꯝꯕ ꯄꯣꯠ ꯃꯌꯥꯝꯗꯨ ꯄꯨꯕ ꯌꯥꯒꯗ꯭ꯔꯥ ꯍꯥꯏꯗꯨꯅ ꯎꯟ ꯃꯄꯥꯛ ꯃꯊꯛꯇꯨꯗ ꯅꯦꯠ ꯅꯦꯠꯂꯒ ꯌꯦꯡꯂꯝꯃꯤ꯫ ꯀꯔꯤꯁꯨ ꯇꯧꯔꯔꯣꯏ ꯈꯪꯂꯕꯗ ꯎꯟ ꯃꯄꯥꯛꯇꯨꯒꯤ ꯃꯊꯛꯇꯨꯗ ꯂꯂꯣꯟꯕꯁꯤꯡꯗꯨ ꯄꯣꯠꯁꯤꯡꯗꯨ ꯄꯨꯔꯒ ꯆꯠꯄ ꯍꯧꯔꯝꯃꯤ꯫ ꯃꯐꯝꯗꯨꯗ ꯂꯩꯔꯝꯕ ꯈꯨꯟꯖꯥꯁꯤꯡꯅꯗꯤ ꯁꯅꯥꯖꯥꯎꯕꯗ ꯇꯨꯔꯦꯜꯗꯨ ꯂꯥꯜꯂꯒ ꯆꯠꯄꯗ ꯈꯨꯗꯣꯡꯊꯤꯕ ꯇꯥꯕ ꯌꯥꯏ ꯍꯥꯏꯅ ꯍꯥꯏꯔꯝꯃꯤ꯫ ꯑꯗꯨꯕꯨ ꯁꯅꯥꯖꯥꯎꯕꯗꯤ ꯂꯂꯣꯟꯕ ꯃꯌꯥꯝꯗꯨꯁꯨ ꯆꯠꯂꯤ, ꯀꯔꯤꯁꯨ ꯇꯧꯔꯣꯏ ꯍꯥꯏꯅ ꯆꯠꯄ ꯍꯧꯔꯝꯃꯤ꯫ ꯇꯁꯦꯡꯕꯗꯤ ꯂꯥꯏ ꯐꯠꯇꯕ ꯃꯌꯥꯝꯅ ꯃꯤꯇ꯭ꯔꯪ ꯇꯧꯔꯒ ꯁꯅꯥꯖꯥꯎꯕꯕꯨ ꯐꯥꯅꯕꯒꯤꯗꯃꯛ ꯂꯂꯣꯟꯕ ꯁꯥꯔꯒ ꯂꯥꯛꯂꯤꯕꯅꯤ꯫ ꯑꯗꯨꯕꯨ ꯃꯁꯤ ꯁꯅꯥꯖꯥꯎꯕꯅꯗꯤ ꯈꯪꯂꯝꯗꯦ꯫ ꯃꯈꯣꯏꯅ ꯇꯨꯔꯦꯜꯗꯨꯒꯤ ꯃꯌꯥꯏ ꯍꯦꯛ ꯌꯧꯔꯛꯄ ꯃꯇꯝꯗꯗꯤ ꯎꯟ ꯃꯄꯥꯛꯇꯨ ꯀꯥꯏꯕ ꯍꯧꯔꯛꯂꯝꯃꯤ꯫ ꯋꯥꯈꯜ ꯂꯧꯁꯤꯡ ꯂꯩꯕ ꯆꯤꯡꯁꯨꯅ ꯁꯅꯥꯖꯥꯎꯕꯗ ꯍꯥꯏꯔꯝꯃꯤ, "ꯑꯩꯈꯣꯏ ꯌꯥꯝꯅ ꯊꯨꯅ ꯇꯨꯔꯦꯜꯁꯦ ꯂꯥꯟꯊꯣꯛꯅꯕ ꯇꯧꯁꯤ꯫ ꯎꯟ ꯃꯄꯥꯛꯁꯤ ꯀꯥꯏꯊꯔꯛꯄꯗꯒꯤ ꯇꯨꯔꯦꯜꯁꯦ ꯍꯥꯟꯅꯒꯤ ꯐꯤꯕꯝꯗ ꯍꯟꯖꯤꯟꯈ꯭ꯔꯕꯗꯤ ꯑꯩꯈꯣꯏ ꯁꯣꯏꯗꯅꯃꯛ ꯈꯨꯗꯣꯡꯊꯤꯕ ꯅꯪꯅꯤ꯫" ꯍꯥꯏꯕꯒ ꯇꯧꯕꯒ ꯅꯪꯍꯧꯗꯦ, ꯎꯟ ꯃꯄꯥꯛꯇꯨ ꯅꯤꯡꯈꯥꯏꯔꯛꯂꯝꯃꯤ꯫ ꯃꯈꯣꯏ ꯑꯍꯨꯝꯗꯨ ꯇꯨꯔꯦꯜꯒꯤ ꯏꯁꯤꯡ ꯃꯅꯨꯡꯗ ꯇꯥꯁꯤꯟꯈ꯭ꯔꯦ꯫ ꯆꯤꯡꯁꯨ ꯃꯁꯥꯗꯨ ꯇꯨꯔꯦꯜꯒꯤ ꯏꯁꯤꯡꯗ ꯐꯠ ꯂꯥꯎꯅ ꯐꯥꯎꯒꯠꯂꯛꯂꯝꯃꯤ꯫ ꯑꯍꯥꯡꯕ ꯃꯥꯂꯪꯗ ꯀꯧꯕ꯭ꯔꯨ ꯆꯤꯡ ꯇꯝꯅ ꯄꯥꯏꯔꯛꯂꯝꯃꯤ꯫ ꯀꯧꯕ꯭ꯔꯨ ꯆꯤꯡ ꯍꯦꯛ ꯌꯧꯕꯒꯗꯤ ꯀꯧꯕ꯭ꯔꯨ ꯏꯄꯥꯒꯤ ꯃꯅꯥꯛꯇ ꯆꯪꯂꯝꯃꯤ꯫ ꯑꯗꯨꯒ ꯈꯨꯔꯨꯝꯂꯒ ꯑꯁꯨꯝꯅ ꯍꯥꯏꯔꯝꯃꯤ, "ꯏꯄꯥ ꯏꯕꯨꯡꯉꯣ, ꯇꯥꯏꯕꯪ ꯃꯤ ꯑꯣꯏꯔꯤꯕ ꯅꯅꯥꯏ ꯁꯅꯥꯖꯥꯎꯕꯗꯨ ꯏꯄꯥ ꯏꯕꯨꯡꯉꯣꯒꯤ ꯂꯝꯁꯤꯗ ꯈꯣꯡꯗꯣꯏꯔꯛꯄꯅꯤ꯫ ꯑꯗꯨꯕꯨ ꯂꯝꯕꯤꯗ ꯈꯨꯗꯣꯡꯊꯤꯕ ꯊꯣꯛꯂꯦ꯫ ꯏꯄꯥ ꯏꯕꯨꯡꯉꯣꯅ ꯇꯥꯏꯕꯪ ꯃꯤ ꯑꯣꯏꯔꯤꯕ ꯁꯅꯥꯖꯥꯎꯕꯕꯨ ꯑꯃꯨꯛꯇ ꯀꯟꯕꯤꯌꯨ꯫" ꯑꯁꯨꯝꯅ ꯍꯥꯏꯔꯒ ꯆꯤꯡꯁꯨ ꯃꯥꯂꯦꯝ ꯂꯩꯃꯥꯏ ꯁꯣꯛꯅ ꯈꯨꯔꯨꯝꯂꯝꯃꯤ꯫ ꯁꯣꯝꯗꯅ ꯀꯝꯗꯧꯔꯤ? ꯁꯅꯥꯖꯥꯎꯕꯒ ꯆꯅꯤꯡꯒꯗꯨ ꯂꯥꯏ ꯐꯠꯇꯕ ꯃꯌꯥꯝꯅ ꯐꯥꯈ꯭ꯔꯦ꯫ ꯂꯣꯛꯅꯨꯡ ꯑꯃꯗ ꯄꯨꯔꯛꯂꯝꯃꯤ꯫ ꯆꯅꯤꯡ ꯂꯥꯌꯥꯝꯁꯤꯡꯒꯤ ꯄꯥꯎꯈꯣꯟꯂꯣꯏ ꯑꯣꯏꯔꯕꯁꯨ, ꯂꯥꯏ ꯐꯠꯇꯕ ꯃꯌꯥꯝꯒꯤ ꯐꯠꯇ꯭ꯔꯕ ꯂꯥꯏꯋꯥ ꯃꯌꯥꯝꯗꯨꯗ ꯂꯣꯏꯅꯃꯛ ꯐꯥꯖꯤꯟꯈ꯭ꯔꯦ꯫ ꯃꯁꯥꯗꯨ ꯅꯥꯟꯊꯣꯛꯄ ꯉꯝꯗ꯭ꯔꯦ꯫ ꯁꯅꯥꯖꯥꯎꯕꯗꯤ ꯏꯁꯤꯡ ꯃꯅꯨꯡꯗ ꯏꯔꯥꯛꯅꯔꯨꯕꯅꯦ꯫ ꯃꯁꯥꯗꯨ ꯌꯥꯝꯅ ꯋꯥꯕꯅ ꯂꯣꯏꯔꯦ꯫ ꯃꯇꯝꯁꯤꯗ ꯂꯥꯏ ꯐꯠꯇꯕ ꯃꯌꯥꯝꯗꯨꯗꯤ ꯁꯅꯥꯖꯥꯎꯕꯒꯤ ꯃꯊꯛꯇ ꯂꯃꯟ ꯈꯨꯝꯕ ꯉꯝꯂꯒꯅꯤ꯫ ꯑꯁꯨꯝꯅ ꯈꯜꯂꯨꯕꯗ ꯌꯥꯝꯅ ꯍꯔꯥꯎꯔꯝꯃꯤ꯫ ꯁꯅꯥꯖꯥꯎꯕꯒꯤ ꯏꯁꯨ ꯊꯛꯄ ꯐꯪꯂꯅꯤ ꯈꯟꯕꯗ ꯃꯈꯣꯏ ꯃꯌꯥꯝꯗꯨ ꯑꯁꯨꯛꯀꯤ ꯃꯇꯤꯛ ꯅꯨꯡꯉꯥꯏꯕꯒꯤ ꯄꯥꯟꯗꯝ ꯂꯩꯔꯝꯗꯦ꯫ ꯃꯈꯣꯏꯅꯗꯤ ꯈꯪꯖꯔꯝꯗꯦ, ꯁꯅꯥꯖꯥꯎꯕꯁꯤ ꯂꯥꯌꯥꯝꯁꯤꯡꯒꯤ ꯑꯆꯥꯟꯕꯅꯤ ꯍꯥꯏꯕꯁꯦ꯫ ꯅꯨꯃꯤꯗꯥꯡꯒꯤ ꯃꯇꯝꯅꯤ꯫ ꯈꯪꯍꯧꯗꯅ ꯈꯨꯟꯖꯥꯁꯤꯡꯒꯤ ꯅꯥꯀꯣꯡꯗ ꯑꯈꯥꯛ ꯑꯔꯥꯎ ꯇꯧꯕꯒꯤ ꯃꯈꯣꯜ ꯇꯥꯔꯛꯈꯤ꯫ ꯃꯇꯝꯁꯤꯗ ꯇꯨꯔꯦꯜꯒꯤ ꯏꯁꯤꯡꯒꯤ ꯏꯃꯥꯏꯗꯨ ꯃꯥꯏꯀꯩ ꯈꯨꯗꯤꯡꯃꯛꯇ ꯈꯪꯋꯥꯡ ꯋꯥꯡꯈꯠꯂꯛꯂꯝꯃꯤ꯫ ꯑꯗꯨꯒ ꯏꯁꯤꯡꯗꯨꯅ ꯏꯔꯩ ꯑꯣꯏꯔꯒ ꯂꯥꯏ ꯐꯠꯇꯕ ꯃꯌꯥꯝꯅ ꯂꯩꯔꯤꯕ ꯑꯗꯣꯝꯗ ꯍꯨꯝꯖꯤꯜꯂꯛꯂꯝꯃꯤ꯫ ꯃꯗꯨꯅ ꯂꯥꯏ ꯐꯠꯇꯕ ꯃꯌꯥꯝꯗꯨꯒꯤ ꯃꯁꯥꯗ ꯍꯩꯊꯔꯝꯃꯤ꯫ ꯏꯁꯤꯡꯅ ꯄꯨꯡꯂꯨꯞ ꯂꯨꯞꯂꯕ ꯂꯥꯏ ꯐꯠꯇꯕ ꯃꯌꯥꯝꯗꯨ ꯃꯃꯤꯠ ꯄꯥꯡꯕ ꯉꯝꯗꯕ ꯃꯈꯩ ꯅꯣꯏꯔꯒ ꯈꯥꯡꯂꯝꯃꯤ꯫ ꯈꯪꯍꯧꯗꯅ ꯑꯃꯝꯕ ꯂꯣꯛꯅꯨꯡꯗꯨ ꯈꯪꯉꯥꯟ ꯍꯦꯛ ꯉꯥꯟꯊꯣꯔꯛꯂꯝꯃꯤ꯫ ꯃꯇꯧꯗꯨꯗ ꯂꯥꯏ ꯐꯠꯇꯕ ꯃꯌꯥꯝꯗꯨ ꯃꯥꯏꯀꯩ ꯈꯪꯗꯅ ꯄꯪꯆꯦꯟꯗ ꯆꯦꯟꯅꯈ꯭ꯔꯦ꯫ ꯑꯗꯨꯕꯨ ꯃꯇꯤꯛ ꯃꯒꯨꯟ ꯂꯩꯕ ꯈꯨꯟꯖꯥꯁꯤꯡꯗ ꯑꯀꯥꯏ ꯑꯇꯣꯏ ꯇꯣꯏꯅ ꯄꯤꯔꯤꯕ ꯂꯥꯏ ꯐꯠꯇꯕ ꯃꯀꯣꯛ ꯑꯗꯨꯗꯤ ꯃꯁꯤ ꯂꯦꯡꯗꯅ ꯑꯗꯨꯃꯛ ꯂꯩ꯫ ꯃꯇꯝꯁꯤꯗ ꯏꯕꯨꯙꯧ ꯀꯧꯕ꯭ꯔꯨꯗꯨ ꯃꯐꯝꯗꯨꯗ ꯁꯥꯐꯣꯡꯂꯛꯂꯝꯃꯤ꯫ ꯑꯗꯨꯒ ꯃꯍꯥꯛꯀꯤ ꯂꯤꯆꯩ ꯑꯗꯨꯅ ꯁꯥꯍꯨꯝ ꯑꯃꯒ ꯂꯣꯏꯅꯅ ꯍꯥꯏꯊꯔꯛꯂꯝꯃꯤ꯫ ꯃꯍꯥꯛꯅ ꯑꯗꯨꯝꯅ ꯇꯧꯔꯤꯕꯗꯨ ꯁꯅꯥꯖꯥꯎꯕꯕꯨ ꯄꯨꯜꯂꯒ ꯊꯝꯂꯤꯕꯗꯨ ꯂꯧꯊꯣꯛꯅꯕꯅꯤ꯫ ꯑꯗꯨꯒ ꯑꯁꯨꯝꯅ ꯍꯥꯏꯔꯛꯈꯤ, "ꯍꯥꯏ ꯍꯥꯏ, ꯐꯠꯇ ꯍꯥꯎꯗꯤ ꯈꯨꯗꯤꯡꯃꯛ ꯍꯥꯎꯔꯩ ꯈꯥꯅ ꯄꯥꯡꯕ ꯃꯥꯏꯀꯩꯗ ꯀꯩꯊꯧꯔꯦꯝꯕꯤ ꯃꯃꯥ ꯃꯆꯥꯅ ꯇꯤꯟꯃꯨ ꯂꯥꯏꯃꯨ ꯃꯇꯤꯟ ꯃꯀꯥꯡꯈꯩ ꯆꯥꯔꯒꯦ ꯍꯥꯏꯅ ꯃꯃꯥꯏ ꯑꯋꯥꯡ ꯑꯣꯜꯂꯒ ꯂꯩꯔꯤꯕ ꯃꯥꯏꯀꯩ ꯑꯗꯣꯝꯗ ꯍꯣꯏ ꯍꯣꯏ ꯂꯥꯎꯅ ꯍꯣꯏꯊꯔꯝꯂꯕꯅꯤ꯫" ꯑꯁꯨꯝꯅ ꯍꯥꯏꯔꯒ ꯂꯤꯆꯩꯗꯨ ꯑꯀꯟꯕ ꯁꯥꯐꯨ ꯑꯃꯒ ꯂꯣꯏꯅꯅ ꯍꯥꯏꯊꯔꯛꯂꯝꯃꯤ꯫ ꯃꯇꯝꯁꯤꯗ ꯃꯐꯝꯗꯨꯗ ꯂꯩꯔꯝꯕ ꯂꯥꯏ ꯐꯠꯇꯕꯁꯤꯡꯗꯨ ꯈꯥꯅ ꯄꯥꯡꯕ ꯃꯥꯏꯀꯩ ꯏꯕꯨꯙꯧ ꯋꯥꯡꯕ꯭ꯔꯦꯜꯒꯤ ꯃꯁꯥꯏꯒꯣꯟꯗ ꯍꯣꯏꯊꯈ꯭ꯔꯦ꯫ ꯑꯁꯨꯝꯅ ꯍꯥꯏꯔꯝꯂꯒ ꯏꯕꯨꯙꯧ ꯀꯧꯕ꯭ꯔꯨꯗꯨ ꯃꯍꯥꯛꯀꯤ ꯃꯐꯝꯗ ꯍꯟꯈꯤꯔꯝꯃꯤ꯫ ꯃꯐꯝꯗꯨꯗ ꯉꯥꯜꯂꯝꯂꯤꯕꯗꯨ ꯍꯥꯟꯅꯒꯨꯝꯅ ꯑꯃꯨꯛ ꯃꯝꯁꯤꯟꯈ꯭ꯔꯦ꯫ ꯑꯁꯨꯝ ꯇꯧꯅ ꯁꯅꯥꯖꯥꯎꯕꯁꯨ ꯀꯧꯕ꯭ꯔꯨ ꯆꯤꯡ ꯌꯧꯕꯗꯒꯤ ꯂꯥꯌꯥꯝꯒꯤ ꯊꯧꯖꯥꯜ ꯐꯪꯕꯗꯒꯤ ꯑꯔꯥꯟ ꯈꯨꯕꯝ ꯐꯪꯈꯤ꯫